ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯁꯥꯏꯈꯣꯝ ꯃꯤꯔꯥꯕꯥꯏ ꯆꯅꯨꯅ ꯇꯣꯀꯤꯌꯣ ꯑꯣꯂꯦꯝꯄꯤꯛꯁꯇ ꯚꯥꯔꯠꯀꯤ ꯑꯍꯥꯟꯕ ꯇꯀꯃꯥꯟ ꯂꯧꯔꯦ꯫ ꯀꯤꯂꯣꯒ꯭ꯔꯥꯝ 49ꯒꯤ ꯋꯦꯠ ꯂꯤꯐꯇꯤꯡ ꯀꯥꯡꯂꯨꯞꯇ ꯃꯤꯔꯥꯕꯥꯏꯅ ꯂꯨꯄꯥꯒꯤ ꯇꯀꯃꯥꯟ ꯐꯪꯈꯤꯕꯅꯤ꯫ ꯃꯍꯥꯛꯅ ꯇꯀꯃꯥꯟ ꯐꯪꯂꯛꯄꯗ ꯂꯨꯆꯤꯡꯕ ꯀꯌꯥꯅ ꯅꯨꯡꯉꯥꯏꯕ ꯐꯣꯡꯗꯣꯔꯛꯂꯤ꯫ ꯀꯣꯡꯒ꯭ꯔꯦꯁ ꯂꯨꯆꯤꯡꯕ ꯑꯃꯁꯨꯡ ꯅꯝꯕꯣꯜ ꯀꯦꯟꯗ꯭ꯔꯒꯤ MLA and ꯂꯣꯀꯦꯟꯕꯨ MPCCꯒꯤ ꯑꯅꯧꯕ ꯄ꯭ꯔꯁꯤꯗꯦꯟꯠ ꯑꯣꯏꯅ ꯈꯜꯂꯦ꯫ ꯃꯅꯤꯄꯨꯔꯗ ꯉꯁꯤ ꯀꯣꯚꯤꯗꯀꯤ ꯑꯅꯧꯕ ꯀꯦꯁ 1198 ꯊꯦꯡꯅꯈꯤ, ꯃꯤꯑꯣꯏ 14 ꯁꯤꯈꯤ꯫ ꯒ꯭ꯔꯤꯍ ꯃꯟꯇ꯭ꯔꯤ ꯑꯃꯤꯠ ꯁꯥꯍꯅ ꯍꯥꯏꯔꯤ, ꯑꯋꯥꯡ ꯅꯣꯡꯄꯣꯛꯀꯤ ꯀꯣꯅꯨꯡꯁꯤꯡ ꯏꯪ 2023-24 ꯐꯥꯎꯕꯗ ꯔꯦꯜ ꯒꯥꯔꯤ ꯑꯃꯁꯨꯡ ꯅꯣꯡꯊꯛꯀꯤ ꯂꯝꯕꯤꯅ ꯁꯝꯅꯍꯜꯂꯒꯅꯤ꯫ ꯑꯃꯁꯨꯡ ꯆꯍꯤ ꯑꯁꯤꯒꯤ ꯁꯦꯞꯇꯦꯝꯕꯔ ꯐꯥꯎꯕꯗ ꯚꯥꯔꯠꯅ ꯑꯉꯥꯡꯁꯤꯡꯗ ꯀꯣꯚꯤꯗ ꯇꯤꯀꯥ ꯊꯥꯕꯒꯤ ꯊꯕꯛ ꯍꯧꯔꯕ ꯌꯥꯏ꯫ ꯁꯔꯀꯥꯔꯒꯤ ꯐꯦꯁꯤꯂꯤꯇꯤꯁꯤꯡꯗ ꯆꯍꯤ 18ꯒꯤ ꯃꯊꯛꯀꯤ ꯃꯤꯑꯣꯏꯁꯤꯡꯗ ꯀꯣꯚꯤꯗ-19ꯒꯤ ꯚꯦꯛꯁꯤꯟ ꯂꯦꯝꯅ ꯀꯥꯞꯄꯒꯤ ꯀꯦꯝꯄꯦꯟ ꯂꯩꯕꯥꯛ ꯁꯤꯟꯕ ꯊꯨꯡꯕꯗ ꯆꯠꯊꯔꯤꯕꯅ ꯅꯍꯥ ꯑꯣꯏꯔꯤꯕꯁꯤꯡꯅ ꯚꯦꯛꯁꯤꯟ ꯑꯁꯤ ꯀꯥꯞꯊꯣꯛꯅꯕ ꯑꯃꯗꯤ ꯑꯇꯩ ꯃꯤꯑꯣꯏꯁꯤꯡ ꯚꯦꯛꯁꯤꯟ ꯀꯥꯞꯄꯗꯁꯨ ꯃꯇꯦꯡ ꯄꯥꯡꯕꯤꯅꯕ ꯍꯥꯏꯖꯔꯤ꯫ ꯀꯣꯚꯤꯗꯀꯤ ꯑꯀꯤꯕ ꯂꯩꯔꯤꯕꯅ ꯃꯤꯌꯥꯝꯅ ꯆꯦꯛꯁꯤꯟꯕ ꯋꯥꯠꯄꯒꯤ ꯊꯧꯑꯣꯡꯁꯤꯡ ꯇꯣꯛꯄꯤꯗꯨꯅ ꯌꯥꯔꯤꯕ ꯃꯈꯩ ꯌꯨꯝꯗꯒꯤ ꯆꯠꯊꯣꯛꯇꯅ ꯂꯩꯕꯤꯌꯨ꯫ ꯇꯉꯥꯏ ꯐꯗꯅ ꯆꯠꯊꯣꯛꯂꯕꯗꯤ ꯐꯦꯁ ꯃꯥꯁꯛ ꯎꯞꯄꯤꯌꯨ, ꯐꯨꯠ 6ꯀꯤ ꯁꯣꯁꯤꯌꯦꯜ ꯗꯤꯁꯇꯦꯟꯁꯤꯡ ꯊꯝꯕꯤꯌꯨ, ꯃꯥꯏ ꯃꯤꯠ ꯑꯃꯗꯤ ꯈꯨꯠꯁꯥ ꯇꯣꯏꯅ ꯍꯥꯝꯗꯣꯛꯇꯨꯅ ꯇꯔꯨ ꯇꯅꯥꯟꯅ ꯊꯝꯕꯤꯌꯨ꯫ ꯀꯣꯚꯤꯗꯀ ꯃꯔꯤ ꯂꯩꯅꯕ ꯏ-ꯄꯥꯎꯁꯤꯡ ꯑꯃꯗꯤ ꯃꯇꯦꯡꯒꯤꯗꯃꯛ ꯅꯦꯁꯅꯦꯜ ꯍꯦꯜꯞꯂꯥꯏꯟ ꯅꯝꯕꯔ 011-2397-8046 ꯑꯃꯁꯨꯡ 1075ꯅꯤ꯫ ꯑꯗꯨꯒ ꯔꯥꯖ꯭ꯌꯒꯤ ꯍꯦꯜꯞꯂꯥꯏꯟ ꯅꯝꯕꯔꯅ 0385-2411668 ꯑꯃꯁꯨꯡ 1800-345-3818ꯅꯤ꯫ ꯀꯣꯚꯤꯗ-19ꯗꯒꯤ ꯉꯥꯛꯊꯣꯛꯅꯕ ꯇꯉꯥꯏꯐꯗꯕ ꯆꯠꯅ ꯀꯥꯡꯂꯣꯟꯁꯤꯡ ꯉꯥꯛꯅ ꯆꯠꯄꯤꯅꯕ ꯖꯤꯔꯤꯕꯥꯝ ꯖꯤꯂꯥꯒꯤ SP A Ghanshyam ꯁꯔꯃꯅ ꯑꯥꯄꯤꯜ ꯇꯧꯔꯗꯨꯅ ꯍꯥꯏ꯫ ꯃꯤꯌꯥꯝꯕꯨ ꯑꯦ ꯘꯅꯁ꯭ꯌꯥꯝ ꯁꯔꯃ, SP ꯖꯤꯔꯤꯕꯥꯝꯅ ꯈꯨꯔꯨꯝꯖꯔꯤ꯫ ꯅꯨꯡꯁꯤꯔꯕ ꯏꯔꯩꯆꯥꯁꯤꯡ, ꯇꯝꯊꯤꯔꯕ ꯀꯣꯚꯤꯗ-19 ꯂꯥꯏꯆꯠꯇꯒꯤ ꯀꯟꯖꯅꯕꯒꯤꯗꯃꯛ ꯑꯩꯈꯣꯏ ꯑꯃꯨꯛ ꯍꯟꯅ ꯆꯦꯛꯁꯤꯟꯕꯒꯤ ꯐꯤꯔꯦꯞ ꯂꯧꯃꯤꯟꯅꯔꯁꯤ꯫ ꯀꯣꯚꯤꯗꯀꯤ ꯚꯦꯛꯁꯤꯟ ꯁꯣꯏꯗꯅ ꯀꯥꯞꯊꯣꯛꯄꯤꯌꯨ, ꯐꯦꯁ ꯃꯥꯁꯛ ꯁꯣꯏꯗꯅ ꯎꯞꯄꯤꯌꯨ꯫ ꯃꯤ ꯑꯃꯒ ꯃꯤ ꯑꯃꯒꯒꯤ ꯃꯔꯛꯇ ꯐꯨꯠ 6 ꯂꯥꯞꯅ ꯂꯩꯕꯤꯌꯨ, ꯍꯦꯟ ꯁꯦꯅꯤꯇꯥꯏꯖꯔ ꯁꯤꯖꯤꯟꯅꯕꯤꯌꯨ, ꯍꯦꯟ ꯋꯥꯁ ꯅꯠꯇ꯭ꯔꯒ ꯁꯥꯄꯣꯟ ꯁꯤꯖꯤꯟꯅꯗꯨꯅ ꯈꯨꯠꯁꯥ ꯁꯦꯡꯅ ꯍꯥꯝꯕꯤꯌꯨ꯫ ꯂꯥꯏꯆꯠ ꯑꯁꯤꯗꯒꯤ ꯉꯥꯛꯊꯣꯛꯅꯕ ꯂꯩꯉꯥꯛꯅ ꯃꯇꯝ ꯃꯇꯝꯒꯤ ꯑꯣꯏꯅ ꯄꯤꯕ ꯇꯉꯥꯏ ꯐꯗꯕ ꯆꯠꯅ ꯀꯥꯡꯂꯣꯟꯁꯤꯡ ꯑꯩꯈꯣꯏ ꯈꯨꯗꯤꯡꯃꯛꯅ ꯉꯥꯛꯅ ꯆꯠꯃꯤꯟꯅꯁꯤ꯫ ꯆꯦꯛꯁꯤꯟꯕ ꯍꯥꯏꯕꯁꯤꯅ ꯂꯥꯏꯆꯠ ꯑꯁꯤ ꯆꯪꯍꯟꯗꯅꯕꯒꯤ ꯈ꯭ꯋꯥꯏꯗꯒꯤ ꯐꯔꯕ ꯄꯥꯝꯕꯩꯅꯤ꯫ ꯃꯌꯥꯝꯕꯨ ꯑꯃꯨꯛ ꯍꯟꯅ ꯈꯨꯔꯨꯝꯖꯔꯤ꯫ ꯍꯧꯖꯤꯛ ꯃꯄꯨꯡ ꯑꯣꯏꯕ ꯄꯥꯎ꯫ ꯃꯅꯤꯄꯨꯔꯒꯤ ꯃꯤꯔꯥꯕꯥꯏ ꯆꯅꯨꯅ ꯇꯣꯀꯤꯌꯣ ꯑꯣꯂꯤꯝꯄꯤꯛ ꯒꯦꯝꯁꯇ ꯚꯥꯔꯠꯀꯤ ꯑꯍꯥꯟꯕ ꯇꯀꯃꯥꯟ ꯂꯧꯈ꯭ꯔꯦ꯫ ꯉꯁꯤ ꯁꯥꯟꯅꯈꯤꯕ ꯀꯤꯂꯣꯒ꯭ꯔꯥꯝ 49ꯒꯤ ꯋꯦꯠ ꯂꯤꯐꯇꯤꯡ ꯀꯥꯡꯂꯨꯞꯇ ꯃꯤꯔꯥꯕꯥꯏ ꯆꯅꯨꯅ ꯁ꯭ꯅꯦꯆꯇ ꯀꯤꯂꯣꯒ꯭ꯔꯥꯝ 87 ꯑꯃꯁꯨꯡ ꯀ꯭ꯂꯤꯟ ꯑꯦꯟ ꯖꯔꯛꯇ ꯀꯤꯂꯣꯒ꯭ꯔꯥꯝ 115, ꯄꯨꯟꯅ ꯀꯤꯂꯣꯒ꯭ꯔꯥꯝ 202 ꯊꯥꯡꯒꯠꯇꯨꯅ ꯂꯨꯄꯥꯒꯤ ꯇꯀꯃꯥꯟ ꯐꯪꯈꯤꯕꯅꯤ꯫ ꯆꯩꯅꯥꯒꯤ ꯍꯣ ꯖꯤꯍꯨꯏꯅ ꯁ꯭ꯅꯦꯆꯇ ꯀꯤꯂꯣꯒ꯭ꯔꯥꯝ 94 ꯑꯃꯁꯨꯡ ꯀ꯭ꯂꯤꯟ ꯑꯦꯟ ꯖꯔꯛꯇ ꯀꯤꯂꯣꯒ꯭ꯔꯥꯝ 116, ꯄꯨꯟꯅ ꯀꯤꯂꯣꯒ꯭ꯔꯥꯝ 210 ꯊꯥꯡꯒꯠꯇꯨꯅ ꯁꯅꯥꯒꯤ ꯇꯀꯃꯥꯟ ꯂꯧꯈꯤ꯫ ꯏꯟꯗꯣꯅꯦꯁꯤꯌꯥꯒꯤ ꯋꯤꯟꯗꯤ ꯀꯥꯟꯇꯤꯅ ꯄꯨꯟꯅ ꯀꯤꯂꯣꯒ꯭ꯔꯥꯝ 194 ꯊꯥꯡꯒꯠꯇꯨꯅ ꯁꯦꯟꯖꯦꯡꯒꯤ ꯇꯀꯃꯥꯟ ꯐꯪꯈꯤ꯫ ꯏꯝꯐꯥꯜ ꯏꯁ ꯖꯤꯂꯥꯒꯤ ꯅꯣꯡꯄꯣꯛ ꯀꯛꯆꯤꯡꯗ ꯄꯣꯛꯈꯤꯕꯤ ꯁꯥꯏꯈꯣꯝ ꯃꯤꯔꯥꯕꯥꯏ ꯆꯅꯨꯅ ꯋꯦꯠ ꯂꯤꯐꯇꯤꯡ ꯃꯁꯥꯟꯅꯗ ꯇꯣꯀꯤꯌꯣ ꯑꯣꯂꯤꯝꯄꯤꯛꯁꯇ ꯚꯥꯔꯠꯀꯤ ꯑꯣꯏꯅ ꯑꯍꯥꯟꯕ ꯇꯀꯃꯥꯟ ꯐꯪꯂꯛꯄꯗ ꯃꯅꯤꯄꯨꯔ ꯑꯃꯁꯨꯡ ꯚꯥꯔꯠꯀꯤ ꯃꯤꯌꯥꯝꯅ ꯍꯔꯥꯎꯕ ꯑꯃꯁꯨꯡ ꯅꯨꯡꯉꯥꯏꯕ ꯐꯣꯡꯗꯣꯛꯅꯔꯤ꯫ ꯃꯆꯥꯅꯨꯄꯤꯅ ꯇꯀꯃꯥꯟ ꯐꯪꯂꯛꯄꯗ ꯅꯨꯡꯉꯥꯏꯕ ꯐꯣꯡꯗꯣꯛꯄꯗ ꯁꯔꯨꯛ ꯌꯥꯔꯗꯨꯅ ꯃꯤꯔꯥꯕꯥꯏꯒꯤ ꯑꯄꯣꯛꯄꯤ ꯁꯥꯏꯈꯣꯝ ꯑꯣꯡꯕꯤ ꯇꯣꯝꯕꯤ ꯂꯩꯃ꯫ ꯍꯟꯗꯛꯀꯤ ꯇꯣꯀꯤꯌꯣ ꯑꯣꯂꯤꯝꯄꯤꯛꯁꯤꯗ ꯃꯥꯅ ꯃꯦꯗꯜ ꯑꯃ ꯄꯨꯔꯛꯄꯁꯦ ꯑꯩ ꯍꯥꯏꯐꯝ ꯈꯪꯗꯅ, ꯇꯧꯐꯝ ꯈꯪꯗꯅ ꯌꯥꯝꯅ ꯅꯨꯡꯉꯥꯏ, ꯋꯥꯈꯜ ꯌꯥꯝꯅ ꯍꯔꯥꯎꯏ, ꯌꯥꯝꯅ ꯅꯨꯡꯉꯥꯏꯖꯩ꯫ ꯏꯪ ꯀꯨꯝꯖꯥ 2002ꯒꯤ ꯁꯤꯗꯅꯤ ꯑꯣꯂꯤꯝꯄꯤꯛꯁꯇ ꯚꯥꯔꯠꯀꯤ ꯀꯔꯅꯝ ꯃꯥꯂꯦꯁꯣꯔꯤꯅ ꯃꯁꯥꯟꯅ ꯑꯁꯤꯗ ꯁꯦꯟꯖꯦꯡꯒꯤ ꯇꯀꯃꯥꯟ ꯐꯪꯈ꯭ꯔꯕ ꯃꯇꯨꯡ, ꯆꯍꯤ 21 ꯇꯀꯃꯥꯟꯒꯤ ꯏꯀꯪ ꯊꯣꯛꯄꯗꯨ ꯁꯥꯏꯈꯣꯝ ꯃꯤꯔꯥꯕꯥꯏ ꯆꯅꯨꯒꯤ ꯂꯨꯄꯥꯒꯤ ꯇꯀꯃꯥꯟꯅ ꯀꯣꯛꯍꯜꯂꯦ꯫ ꯃꯁꯤꯗ ꯅꯠꯇꯅ ꯋꯦꯠ ꯂꯤꯐꯇꯤꯡ ꯃꯁꯥꯟꯅꯗ ꯚꯥꯔꯠꯀꯤ ꯑꯣꯏꯅ ꯂꯨꯄꯥꯒꯤ ꯇꯀꯃꯥꯟ ꯐꯪꯕ ꯑꯍꯥꯟꯕ ꯁꯥꯟꯅꯔꯣꯏꯁꯨ ꯃꯤꯔꯥꯕꯥꯏꯅ ꯑꯣꯏꯔꯦ꯫ ꯂꯦꯝꯖꯅꯤꯡꯉꯥꯏ ꯑꯣꯏꯔꯕ ꯄꯗꯃꯁ꯭ꯔꯤ ꯑꯃꯁꯨꯡ ꯔꯥꯖꯤꯕ ꯒꯥꯟꯙꯤ ꯈꯦꯜ ꯔꯠꯅ ꯃꯅꯥ ꯄꯤꯗꯨꯅ ꯏꯀꯥꯏ ꯈꯨꯝꯅꯈ꯭ꯔꯕꯤ ꯁꯥꯏꯈꯣꯝ ꯃꯤꯔꯥꯕꯥꯏ ꯆꯅꯨꯅ ꯃꯅꯤꯄꯨꯔꯒꯤ ꯑꯣꯏꯅ ꯑꯣꯂꯤꯝꯄꯤꯛꯁꯇ ꯂꯨꯄꯥꯒꯤ ꯇꯀꯃꯥꯟ ꯐꯪꯕ ꯑꯍꯥꯟꯕ ꯁꯥꯟꯅꯔꯣꯏꯁꯨ ꯑꯣꯏꯔꯦ꯫ MC Mary ꯀꯣꯝꯅ ꯂꯟꯗꯟ ꯑꯣꯂꯤꯝꯄꯤꯛꯁꯇ ꯐꯪꯈꯤꯕ ꯁꯦꯟꯖꯦꯡꯒꯤ ꯇꯀꯃꯥꯟ ꯑꯗꯨꯅ ꯃꯅꯤꯄꯨꯔꯒꯤ ꯑꯍꯥꯟꯕ ꯑꯣꯂꯤꯝꯄꯤꯛꯀꯤ ꯇꯀꯃꯥꯟ ꯑꯣꯏꯔꯤ꯫ ꯃꯅꯤꯄꯨꯔꯗ ꯀꯣꯚꯤꯗ-19 ꯂꯥꯏꯆꯠ ꯊꯦꯡꯅꯅꯕ ꯆꯠꯊꯔꯤꯕ ꯀꯔꯐ꯭ꯌꯨꯅ ꯃꯔꯝ ꯑꯣꯏꯗꯨꯅ ꯃꯤꯌꯥꯝꯅ ꯂꯝꯕꯤꯗ ꯊꯣꯔꯛꯇꯨꯅ ꯍꯔꯥꯎ ꯅꯨꯡꯉꯥꯏꯕ ꯐꯣꯡꯗꯣꯛꯄꯗꯤ ꯎꯗꯦ꯫ ꯑꯗꯨꯕꯨ ꯃꯅꯤꯄꯨꯔ ꯃꯤꯌꯥꯝꯒꯤ ꯄꯨꯛꯅꯤꯡꯗꯗꯤ ꯃꯤꯔꯥꯕꯥꯏꯅ ꯂꯨꯄꯥꯒꯤ ꯇꯀꯃꯥꯟ ꯐꯪꯂꯛꯄꯗ ꯁꯣꯏꯗꯅ ꯅꯨꯡꯉꯥꯏꯕ ꯄꯣꯛꯂꯝꯒꯅꯤ꯫ ꯑꯥꯀꯥꯁꯕꯥꯅꯤ ꯏꯝꯐꯥꯜꯒꯤ ꯄꯥꯎꯒꯤꯗꯃꯛ ꯉꯥꯉꯣꯝ ꯀꯤꯔꯟ꯫ ꯁꯥꯏꯈꯣꯝ ꯃꯤꯔꯥꯕꯥꯏ ꯆꯅꯨꯅ ꯇꯣꯀꯤꯌꯣ ꯑꯣꯂꯤꯝꯄꯤꯛꯁꯇ ꯂꯨꯄꯥꯒꯤ ꯇꯀꯃꯥꯟ ꯐꯪꯂꯛꯄꯗ ꯔꯥꯁꯇ꯭ꯔꯄꯇꯤ, ꯎꯄꯔꯥꯁꯇ꯭ꯔꯄꯇꯤ, ꯄ꯭ꯔꯙꯥꯟ ꯃꯟꯇ꯭ꯔꯤ, ꯂꯣꯛ ꯁꯚꯥ ꯑꯙ꯭ꯌꯛꯁ ꯑꯃꯁꯨꯡ ꯂꯨꯆꯤꯡꯕ ꯀꯌꯥꯅ ꯅꯨꯡꯉꯥꯏꯕ ꯐꯣꯡꯗꯣꯔꯛꯂꯤ꯫ ꯂꯩꯕꯥꯛ ꯑꯁꯤꯒꯤ ꯑꯍꯥꯟꯕ ꯇꯀꯃꯥꯟ ꯐꯪꯂꯛꯄꯗ ꯅꯨꯡꯉꯥꯏꯕ ꯐꯣꯡꯗꯣꯛꯂꯗꯨꯅ ꯔꯥꯁꯇ꯭ꯔꯄꯇꯤ ꯔꯥꯝꯅꯥꯊ ꯀꯣꯕꯤꯟꯗꯅ ꯍꯥꯏ, ꯃꯤꯔꯥꯕꯥꯏꯅ ꯋꯦꯠ ꯂꯤꯐꯇꯤꯡꯗ ꯂꯨꯄꯥꯒꯤ ꯇꯀꯃꯥꯟ ꯐꯪꯗꯨꯅ ꯂꯩꯕꯥꯛ ꯑꯁꯤꯕꯨ ꯆꯥꯎꯊꯣꯛꯆꯕ ꯄꯣꯛꯍꯜꯂꯦ꯫ ꯂꯣꯛ ꯁꯚꯥ ꯑꯙ꯭ꯌꯛꯁ ꯑꯣꯝ ꯕꯤꯔꯂꯥꯅ ꯍꯥꯏ, ꯅꯨꯄꯤꯒꯤ ꯁꯛꯇꯤꯅ ꯂꯩꯕꯥꯛ ꯑꯁꯤꯗ ꯑꯃꯨꯛ ꯍꯟꯅ ꯃꯤꯡꯆꯠ ꯄꯨꯔꯛꯇꯨꯅ ꯆꯥꯎꯊꯣꯛꯆꯕ ꯄꯣꯛꯍꯜꯂꯦ꯫ ꯃꯍꯥꯛꯅ ꯍꯥꯏ, ꯃꯤꯔꯥꯕꯥꯏꯅ ꯉꯁꯤ ꯃꯥꯏ ꯄꯥꯛꯇꯨꯅ ꯑꯣꯂꯦꯝꯄꯤꯛꯇ ꯇꯀꯃꯥꯟ ꯂꯧꯔꯛꯄ ꯑꯁꯤꯅ ꯇꯨꯡꯗ ꯍꯧꯔꯛꯂꯤꯕ ꯁꯥꯟꯅꯔꯣꯏꯁꯤꯡꯕꯨ ꯄꯨꯛꯅꯤꯡ ꯊꯧꯒꯠꯂꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏ, ꯅꯨꯃꯤꯠ ꯑꯁꯤ ꯚꯥꯔꯠꯀꯤ ꯑꯣꯏꯅꯗꯤ ꯃꯥꯏ ꯄꯥꯛꯄꯅꯤ꯫ ꯀꯤꯂꯣꯒ꯭ꯔꯥꯝ 49ꯒꯤ ꯅꯨꯄꯤꯒꯤ ꯋꯦꯠ ꯂꯤꯐꯇꯤꯡꯗ ꯃꯤꯔꯥꯕꯥꯏꯅ ꯇꯀꯃꯥꯟ ꯐꯪꯗꯨꯅ ꯇꯣꯀꯤꯌꯣ ꯑꯣꯂꯦꯝꯄꯤꯛꯇ ꯚꯥꯔꯠꯀꯤ ꯃꯦꯗꯜ ꯑꯦꯀꯥꯎꯟꯠ ꯍꯥꯡꯗꯣꯛꯂꯦ꯫ ꯃꯍꯥꯛꯅ ꯃꯥꯂꯦꯝꯒꯤ ꯑꯇꯩ ꯂꯩꯕꯥꯛꯁꯤꯡꯒꯤ ꯃꯃꯥꯡꯗ ꯚꯥꯔꯠꯄꯨ ꯆꯥꯎꯊꯣꯛꯆꯕ ꯄꯣꯛꯍꯜꯂꯦ꯫ ꯑꯣꯂꯦꯝꯄꯤꯛꯀꯤ ꯋꯦꯠ ꯂꯤꯐꯇꯤꯡ ꯃꯁꯥꯟꯅꯗ ꯃꯅꯤꯄꯨꯔꯒꯤ ꯁꯥꯏꯈꯣꯝ ꯃꯤꯔꯥꯕꯥꯏ ꯆꯅꯨꯅ ꯚꯥꯔꯠꯀꯤ ꯑꯅꯧꯕ ꯏꯇꯤꯍꯥꯁ ꯑꯃ ꯁꯦꯝꯂꯦ ꯍꯥꯏꯔꯗꯨꯅ ꯃꯄꯥꯜ ꯊꯧꯔꯝꯒꯤ ꯔꯥꯖ꯭ꯌ ꯃꯟꯇ꯭ꯔꯤ ꯗꯣꯛꯇꯔ R.K. ꯔꯟꯖꯟꯅ ꯍꯥꯏ, ꯃꯤꯔꯥꯕꯥꯏꯅ ꯀꯤꯂꯣꯒ꯭ꯔꯥꯝ 49ꯒꯤ ꯀꯥꯡꯂꯨꯞꯇ ꯂꯨꯄꯥꯒꯤ ꯇꯀꯃꯥꯟ ꯐꯪꯂꯛꯄꯗ ꯃꯅꯤꯄꯨꯔ ꯃꯆꯥ ꯑꯃ ꯑꯣꯏꯅ ꯆꯥꯎꯊꯣꯛꯆꯕ ꯄꯣꯛꯏ꯫ ꯁꯥꯏꯈꯣꯝ ꯃꯤꯔꯥꯕꯥꯏ ꯆꯅꯨꯅ ꯑꯣꯂꯦꯝꯄꯤꯛꯇ ꯂꯨꯄꯥꯒꯤ ꯇꯀꯃꯥꯟ ꯐꯪꯂꯛꯄꯗ ꯍꯔꯥꯎꯕ ꯐꯣꯡꯗꯣꯛꯂꯗꯨꯅ ꯃꯅꯤꯄꯨꯔꯒꯤ ꯔꯥꯖ꯭ꯌꯄꯥꯜ ꯗꯣꯛꯇꯔ ꯅꯥꯖꯃꯥ ꯍꯦꯞꯇꯨꯂꯥꯅ ꯍꯥꯏ, ꯃꯍꯥꯛꯅ ꯚꯥꯔꯠꯀꯤ ꯃꯦꯗꯜ ꯑꯦꯀꯥꯎꯟꯠ ꯍꯥꯡꯗꯣꯛꯇꯨꯅ ꯃꯅꯤꯄꯨꯔꯕꯨ ꯂꯩꯕꯥꯛ ꯑꯁꯤꯗ ꯆꯥꯎꯊꯣꯛꯆꯕ ꯄꯣꯛꯍꯜꯂꯦ꯫ ꯃꯁꯤꯅ ꯁꯥꯟꯅꯔꯣꯏꯁꯤꯡꯗ ꯆꯥꯎꯅ ꯄꯨꯛꯅꯤꯡ ꯊꯧꯒꯠꯄ ꯑꯣꯏꯔꯒꯅꯤ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯅꯨꯡꯉꯥꯏꯕ ꯐꯣꯡꯗꯣꯛꯂꯗꯨꯅ ꯍꯥꯏ, ꯅꯨꯃꯤꯠ ꯑꯁꯤ ꯃꯅꯤꯄꯨꯔꯒꯤꯇ ꯅꯠꯇꯅ ꯚꯥꯔꯠꯀꯤ ꯑꯣꯏꯅ ꯌꯥꯝꯅ ꯆꯥꯎꯊꯣꯛꯆꯅꯤꯡꯉꯥꯏ ꯑꯣꯏꯕ ꯅꯨꯃꯤꯠ ꯑꯃꯅꯤ꯫ ꯇꯣꯀꯤꯌꯣ ꯑꯣꯂꯦꯝꯄꯤꯛꯇ ꯂꯨꯄꯥꯒꯤ ꯇꯀꯃꯥꯟ ꯐꯪꯗꯨꯅ ꯃꯤꯔꯥꯕꯥꯏꯅ ꯂꯩꯕꯥꯛ ꯑꯁꯤꯕꯨ ꯆꯥꯎꯊꯣꯛꯆꯕ ꯄꯣꯛꯍꯜꯂꯦ꯫ ꯔꯥꯖ꯭ꯌꯒꯤ ꯋꯥꯛꯁ ꯃꯟꯇ꯭ꯔꯤ ꯊꯣꯉꯥꯝ ꯕꯤꯁ꯭ꯋꯖꯤꯠꯅ ꯉꯁꯤ ꯏꯝꯐꯥꯜ ꯏꯁꯀꯤ ꯅꯣꯡꯄꯣꯛ ꯀꯛꯆꯤꯡꯗ ꯂꯩꯕ ꯃꯤꯔꯥꯕꯥꯏ ꯆꯅꯨꯒꯤ ꯌꯨꯝꯗ ꯆꯠꯇꯨꯅ ꯑꯣꯂꯦꯝꯄꯤꯛ ꯒꯦꯝꯁ ꯑꯁꯤꯗ ꯂꯨꯄꯥꯒꯤ ꯇꯀꯃꯥꯟ ꯂꯧꯔꯛꯄꯗ ꯅꯨꯡꯉꯥꯏꯕ ꯐꯣꯡꯗꯣꯛꯈ꯭ꯔꯦ꯫ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍ, ꯁ꯭ꯄꯣꯔꯠꯁ ꯃꯟꯇ꯭ꯔꯤ ꯑꯅꯨꯔꯥꯒ ꯊꯥꯀꯨꯔ, ꯌꯨꯊ ꯑꯦꯐꯤꯌꯔꯁ ꯑꯃꯁꯨꯡ ꯁ꯭ꯄꯣꯔꯠꯁ ꯃꯟꯇ꯭ꯔꯤ ꯂꯦꯠꯄꯥꯎ ꯍꯥꯎꯀꯤꯞ, ꯀꯣꯡꯒ꯭ꯔꯦꯁ ꯂꯨꯆꯤꯡꯕ ꯑꯣꯀ꯭ꯔꯝ ꯏꯕꯣꯕꯤ, ꯔꯥꯖꯅꯤꯇꯤ ꯗꯣꯜꯁꯤꯡ ꯑꯃꯁꯨꯡ ꯂꯅꯥꯏ ꯁꯪꯁꯊꯥꯟ ꯀꯌꯥꯅ ꯅꯨꯡꯉꯥꯏꯕ ꯐꯣꯡꯗꯣꯔꯛꯂꯤ꯫ ꯅꯝꯕꯣꯜ ꯀꯦꯟꯗ꯭ꯔꯒꯤ MLA ꯅꯥꯃꯩꯔꯥꯛꯄꯝ ꯂꯣꯀꯦꯟꯕꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯑꯅꯧꯕ ꯄ꯭ꯔꯁꯤꯗꯦꯟꯠ ꯑꯣꯏꯅ ꯍꯥꯞꯈ꯭ꯔꯦ꯫ ꯑꯣꯜ ꯏꯟꯗꯤꯌꯥ ꯀꯣꯡꯒ꯭ꯔꯦꯁ ꯀꯃꯤꯇꯤꯒꯤ ꯖꯦꯅꯔꯦꯜ ꯁꯦꯀ꯭ꯔꯦꯇꯔꯤ K.C. ꯚꯦꯅꯨꯒꯣꯄꯥꯜꯅ ꯊꯣꯛꯄ ꯆꯦꯔꯣꯜ ꯑꯃꯗ ꯍꯥꯏ, ꯐꯨꯜ ꯇꯥꯏꯝ ꯄ꯭ꯔꯁꯤꯗꯦꯟꯠ ꯍꯥꯞꯇ꯭ꯔꯤꯕ ꯐꯥꯎꯕꯗꯤ MPCCꯒꯤ ꯁꯦꯅꯤꯌꯔ ꯚꯥꯏꯁ ꯄ꯭ꯔꯁꯤꯗꯦꯟꯠ ꯑꯁꯤꯅ ꯏꯟꯇꯔꯤꯝ ꯄ꯭ꯔꯁꯤꯗꯦꯟꯠ ꯑꯣꯏꯅ ꯊꯕꯛ ꯄꯨꯒꯅꯤ꯫ ꯁ꯭ꯔꯤ ꯂꯣꯀꯦꯟ ꯕꯤꯁꯅꯨꯄꯨꯔ ꯀꯦꯟꯗ꯭ꯔꯒꯤ ꯃꯅꯨꯡ ꯆꯟꯕ ꯅꯝꯕꯣꯜ ꯂꯩꯃꯄꯣꯛꯄ ꯃꯌꯥꯏ ꯂꯩꯀꯥꯏꯗꯒꯤꯅꯤ꯫ ꯃꯍꯥꯛ ꯏꯪ 1995ꯗ MPCCꯒꯤ ꯇꯤꯀꯦꯠꯇ ꯑꯍꯥꯟꯕ ꯑꯣꯏꯅ ꯚꯣꯠ ꯀꯥꯔꯛꯈꯤ꯫ ꯃꯍꯥꯛꯄꯨ ꯏꯟꯇꯔꯤꯝ ꯄ꯭ꯔꯁꯤꯗꯦꯟꯠ ꯑꯣꯏꯅ ꯈꯜꯂꯛꯄꯗ ꯅꯨꯡꯉꯥꯏꯕ ꯐꯣꯡꯗꯣꯛꯂꯗꯨꯅ ꯁ꯭ꯔꯤ ꯂꯣꯀꯦꯅ ꯍꯥꯏ, AICCꯅ ꯃꯍꯥꯛꯄꯨ ꯊꯥꯖꯕ ꯊꯝꯕꯤꯔꯛꯄꯒꯤꯗꯃꯛ ꯀꯣꯡꯒ꯭ꯔꯦꯁ ꯂꯨꯆꯤꯡꯕꯤ ꯁ꯭ꯔꯤꯃꯇꯤ ꯁꯣꯅꯤꯌꯥ ꯒꯥꯟꯙꯤꯕꯨ ꯊꯥꯒꯠꯄ ꯐꯣꯡꯗꯣꯛꯆꯔꯤ꯫ ꯃꯍꯥꯛꯅ ꯍꯥꯏ, AICCꯅ ꯃꯉꯣꯟꯗ ꯁꯤꯟꯅꯔꯛꯂꯤꯕ ꯊꯕꯛ ꯈꯨꯗꯤꯡꯃꯛ ꯃꯍꯥꯛꯅ ꯃꯥꯏ ꯄꯥꯛꯅ ꯄꯥꯡꯊꯣꯛꯅꯕ ꯍꯣꯠꯅꯒꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯃꯅꯤꯄꯨꯔꯗ ꯉꯁꯤ ꯀꯣꯚꯤꯗꯀꯤ ꯑꯅꯧꯕ ꯀꯦꯁ 1198 ꯊꯦꯡꯅꯈꯤ꯫ ꯃꯤꯑꯣꯏ 14 ꯂꯥꯏꯆꯠ ꯑꯁꯤꯗꯒꯤ ꯁꯤꯈꯤ꯫ ꯔꯥꯖ꯭ꯌꯒꯤ ꯍꯛꯁꯦꯜ ꯕꯤꯚꯥꯒꯅ ꯊꯣꯛꯄ ꯆꯦꯔꯣꯜ ꯑꯃꯗ ꯍꯥꯏ, ꯍꯧꯈꯤꯕ ꯄꯨꯡ 24ꯗ ꯄꯨꯟꯅ ꯁꯦꯝꯄꯜ 0768 ꯇꯦꯁ ꯇꯧꯕꯗ ꯄꯣꯖꯤꯇꯤꯚ ꯑꯣꯏꯕ 1198 ꯊꯦꯡꯅꯈꯤꯕꯅꯤ꯫ ꯃꯁꯤ ꯊꯥꯔꯒ ꯍꯧꯖꯤꯛ ꯐꯥꯎꯕꯗ ꯄꯣꯖꯤꯇꯤꯚ ꯑꯣꯏꯕ ꯑꯄꯨꯟꯕ ꯃꯁꯤꯡ 91,460 ꯁꯨꯔꯦ꯫ ꯍꯧꯖꯤꯛ ꯐꯥꯎꯕꯗ ꯇꯦꯁ ꯇꯧꯈꯤꯕ ꯑꯄꯨꯟꯕ ꯃꯁꯤꯡꯅ 10,40,328 ꯁꯨꯔꯦ꯫ ꯉꯁꯤ ꯄꯣꯖꯤꯇꯤꯚ ꯑꯣꯏꯈꯤꯕꯁꯤꯡ ꯑꯗꯨꯒꯤ ꯃꯅꯨꯡꯗ ꯏꯝꯐꯥꯜ ꯋꯦꯁ ꯖꯤꯂꯥꯗꯒꯤ 301, ꯏꯝꯐꯥꯜ ꯏꯁꯇꯒꯤ 292, ꯊꯧꯕꯥꯜꯗꯒꯤ 193, ꯆꯨꯔꯥꯆꯥꯟꯄꯨꯔꯗꯒꯤ 134, ꯕꯤꯁꯅꯨꯄꯨꯔꯗꯒꯤ 48, ꯀꯛꯆꯤꯡꯗꯒꯤ 52 ꯌꯥꯎꯔꯤ꯫ ꯉꯁꯤ ꯁꯤꯈꯤꯕ ꯃꯤꯑꯣꯏꯁꯤꯡ ꯑꯗꯨꯒꯤ ꯃꯅꯨꯡꯗ ꯏꯝꯐꯥꯜ ꯋꯦꯁꯇꯒꯤ ꯅꯤꯄꯥꯟ, ꯕꯤꯁꯅꯨꯄꯨꯔꯗꯒꯤ ꯑꯍꯨꯝ, ꯆꯨꯔꯥꯆꯥꯟꯄꯨꯔꯗꯒꯤ ꯑꯅꯤ ꯑꯃꯁꯨꯡ ꯏꯝꯐꯥꯜ ꯏꯁꯇꯒꯤ ꯑꯃꯅꯤ꯫ ꯍꯥꯏꯔꯤꯕ ꯃꯇꯝ ꯑꯁꯤꯗ ꯃꯤꯑꯣꯏ 872 ꯅꯥꯕ ꯐꯗꯨꯅ ꯗꯤꯁꯆꯥꯔꯖ ꯇꯧꯈꯤꯕꯒ ꯂꯣꯏꯅꯅ ꯍꯧꯖꯤꯛ ꯐꯥꯎꯕꯗ ꯅꯥꯕ ꯐꯕ ꯑꯄꯨꯟꯕ ꯃꯁꯤꯡ 79,744 ꯁꯨꯔꯦ꯫ ꯅꯥꯕ ꯐꯕꯒꯤ ꯆꯥꯡ ꯆꯥꯗ 97.19ꯅꯤ꯫ ꯍꯧꯖꯤꯛ ꯑꯦꯛꯇꯤꯚ ꯀꯦꯁ 10,251 ꯂꯩꯔꯤ꯫ ꯅꯨꯃꯤꯠ ꯅꯤꯅꯤ ꯆꯠꯊꯒꯗꯕ ꯄꯥꯛꯇꯛꯅꯅ ꯀꯣꯚꯤꯗ ꯚꯦꯛꯁꯤꯟ ꯀꯥꯞꯄꯒꯤ ꯊꯧꯔꯝ ꯉꯁꯤ ꯏꯝꯐꯥꯜꯒꯤ ꯄꯦꯂꯦꯁ ꯀꯝꯄꯥꯎꯟꯗ ꯂꯩꯕ ꯏꯕꯣꯌꯥꯏꯃꯥ ꯁꯨꯃꯥꯡ ꯂꯤꯂꯥ ꯁꯪꯂꯦꯟꯗ ꯍꯧꯈ꯭ꯔꯦ꯫ ꯔꯥꯖ꯭ꯌ ꯁꯔꯀꯥꯔꯒꯤ ꯃꯈꯥꯗ Association of Healthcare Provider India Manipur Chapter, National Health Mission Manipur ꯑꯃꯁꯨꯡ ꯇꯣꯉꯥꯟ ꯇꯣꯉꯥꯟꯕ ꯂꯨꯞꯁꯤꯡꯒ ꯄꯨꯟꯅ ꯁꯤꯟꯕ ꯍꯤꯗꯥꯛ ꯀꯥꯞꯄꯒꯤ ꯊꯧꯔꯝ ꯑꯗꯨꯗ ꯉꯁꯤꯒꯤ ꯑꯣꯏꯅ ꯃꯤꯑꯣꯏ 750 ꯍꯤꯗꯥꯛ ꯀꯥꯞꯈꯤ꯫ ꯅꯨꯃꯤꯠ ꯅꯤꯅꯤ ꯆꯠꯊꯒꯗꯕ ꯄꯥꯛꯇꯛꯅꯅ ꯍꯤꯗꯥꯛ ꯀꯥꯞꯄꯒꯤ ꯊꯧꯔꯝ ꯑꯁꯤꯗ ꯄꯨꯟꯅ ꯚꯦꯛꯁꯤꯟ ꯗꯣꯁ 15,000 ꯀꯥꯞꯅꯕ ꯄꯥꯟꯗꯝ ꯊꯝꯂꯤ꯫ ꯊꯧꯔꯝꯁꯤꯒꯤ ꯃꯇꯥꯡꯗ Association of Healthcare Provider India Manipur Chapterꯒꯤ president doctor Kh ꯄꯥꯂꯦꯟꯅ ꯍꯥꯏ, ꯅꯨꯃꯤꯠ ꯅꯤꯅꯤ ꯑꯁꯤꯗ ꯊꯝꯂꯤꯕ ꯄꯥꯟꯗꯝ ꯑꯁꯤꯗꯒꯤ ꯍꯦꯟꯅ ꯃꯤ ꯍꯤꯗꯥꯛ ꯀꯥꯞꯄ ꯂꯥꯛꯂꯕꯁꯨ ꯚꯦꯛꯁꯤꯟ ꯀꯥꯞꯅꯕꯒꯤ ꯊꯧꯔꯥꯡ ꯇꯧꯔꯤ꯫ ꯌꯨꯅꯥꯏꯇꯦꯗ ꯌꯨꯊ ꯀ꯭ꯂꯕ ꯀꯩꯊꯦꯜꯃꯥꯟꯕꯤꯅꯁꯨ ꯄꯥꯛꯇꯛꯅꯅ ꯀꯣꯚꯤꯗ-19 ꯇꯤꯀꯥ ꯊꯥꯕꯒꯤ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ ꯃꯤꯑꯣꯏ 270 ꯚꯦꯛꯁꯤꯟ ꯀꯥꯞꯈꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯗꯤꯁꯇ꯭ꯔꯤꯛ ꯍꯦꯜꯊ ꯁꯣꯁꯥꯏꯇꯤꯒ ꯄꯨꯟꯅ ꯁꯤꯟꯗꯨꯅ ꯅꯣꯅꯦ ꯖꯤꯂꯥꯒꯤ ꯇꯣꯉꯥꯟ ꯇꯣꯉꯥꯟꯕ ꯃꯐꯝꯁꯤꯡꯗ ꯀꯣꯚꯤꯗ-19ꯒꯤ ꯇꯤꯀꯥ ꯊꯥꯕꯒꯤ ꯊꯕꯛ ꯆꯠꯊꯈ꯭ꯔꯦ꯫ ꯅꯣꯅꯦ ꯕꯇꯥꯂꯤꯌꯟ ꯑꯁꯥꯝ ꯔꯥꯏꯐꯜꯁꯅ ꯖꯤꯂꯥ ꯑꯁꯤꯒꯤ ꯄꯨꯡꯃꯣꯜ ꯚꯤꯂꯦꯖꯗ ꯀꯣꯚꯤꯗ-19ꯒꯤ ꯃꯇꯥꯡꯗ ꯃꯤꯌꯥꯝꯕꯨ ꯚꯥꯞ ꯇꯥꯍꯟꯕꯒꯤ ꯊꯧꯔꯝ ꯑꯃ ꯄꯥꯡꯊꯣꯛꯈ꯭ꯔꯦ꯫ ꯀꯣꯚꯤꯗ-19 ꯂꯥꯏꯆꯠ ꯃꯄꯨꯡ ꯐꯥꯅ ꯃꯨꯊꯠꯅꯕ ꯁꯔꯀꯥꯔꯅ ꯍꯣꯠꯅꯔꯤꯕ ꯑꯁꯤꯗ ꯃꯇꯦꯡ ꯑꯣꯏꯅꯕ Social Backward People's Development Organisation ꯁꯪꯒꯥꯏ ꯌꯨꯝꯐꯝꯅ ꯆꯤꯐ ꯃꯦꯗꯤꯀꯦꯜ ꯑꯣꯐꯤꯁꯥꯔ ꯊꯧꯕꯥꯜꯒꯤ ꯈꯨꯠꯊꯥꯡꯗ ꯐꯦꯁ ꯃꯥꯁꯛ, ꯍꯦꯟ ꯒ꯭ꯂꯚꯁ, ꯁꯦꯅꯤꯇꯥꯏꯖꯔ ꯑꯃꯁꯨꯡ ꯇꯉꯥꯏꯐꯗꯅ ꯆꯪꯕ ꯄꯣꯠꯂꯝꯁꯤꯡ ꯈꯨꯠꯁꯤꯟꯅꯈ꯭ꯔꯦ꯫ ꯀꯦꯟꯗ꯭ꯔꯒꯤ ꯁꯤꯛꯁꯥ ꯑꯃꯁꯨꯡ ꯑꯦꯛꯁꯇꯔꯅꯦꯜ ꯑꯦꯐꯤꯌꯔꯁꯀꯤ ꯔꯥꯖ꯭ꯌ ꯃꯟꯇ꯭ꯔꯤ ꯗꯣꯛꯇꯔ ꯑꯥꯔ.ꯀꯦ. ꯔꯟꯖꯟꯅ ꯉꯁꯤ Indira Gandhi National Open University, ꯏꯒꯅꯧꯒꯤ Online Post Graduate Diploma in Sustainability Science ꯍꯧꯗꯣꯛꯈ꯭ꯔꯦ꯫ Virtual ꯑꯣꯏꯅ ꯄꯥꯡꯊꯣꯛꯈꯤꯕ ꯊꯧꯔꯝ ꯑꯗꯨ ꯏꯒꯅꯧꯒꯤ School of Interdisciplinary and Transdisciplinary Studiesꯅ ꯁꯤꯟꯕꯅꯤ꯫ ꯊꯧꯔꯝꯗꯨꯗ ꯋꯥ ꯉꯥꯡꯕꯗ ꯗꯣꯛꯇꯔ ꯔꯟꯖꯟꯅ ꯍꯥꯏ, ꯌꯨꯅꯥꯏꯇꯦꯗ ꯅꯦꯁꯟꯁꯅ ꯏꯪ 2030ꯗ ꯁꯁꯇꯦꯅꯦꯕꯜ ꯗꯦꯕꯂꯞꯃꯦꯟꯠ ꯒꯣꯜ ꯐꯪꯅꯕ ꯄꯥꯟꯗꯝ ꯊꯝꯈꯤꯕ ꯑꯗꯨ ꯉꯁꯤ ꯍꯧꯗꯣꯛꯂꯤꯕ ꯄ꯭ꯔꯣꯒ꯭ꯔꯥꯝ ꯑꯁꯤꯅ ꯃꯪꯐꯥꯎꯅꯍꯟꯕꯗ ꯑꯃꯁꯨꯡ ꯑꯀꯣꯏꯕꯒꯤ ꯐꯤꯕꯝ ꯐꯒꯠꯍꯟꯅꯕ ꯍꯣꯠꯅꯕꯗ ꯆꯥꯎꯅ ꯀꯥꯟꯅꯕ ꯄꯤꯔꯒꯅꯤ꯫ ꯑꯁꯤꯒꯨꯝꯕ ꯊꯧꯔꯝ ꯑꯁꯤ ꯍꯧꯗꯣꯛꯄꯒꯤꯗꯃꯛ ꯏꯒꯅꯧꯕꯨ ꯊꯥꯒꯠꯄ ꯐꯣꯡꯗꯣꯛꯂꯗꯨꯅ ꯃꯍꯥꯛꯅ ꯍꯥꯏ, ꯄ꯭ꯔꯣꯒ꯭ꯔꯥꯝ ꯑꯁꯤꯅ ꯑꯅꯧꯕ ꯑꯦꯖꯨꯀꯦꯁꯟ ꯄꯣꯂꯤꯁꯤꯒ ꯇꯨꯅ ꯆꯠꯃꯤꯟꯅꯔꯕꯗꯤ ꯅꯍꯥꯁꯤꯡꯗ ꯊꯕꯛ ꯄꯤꯕꯗ ꯆꯥꯎꯅ ꯃꯇꯦꯡ ꯑꯣꯏꯒꯅꯤ꯫ ꯊꯧꯔꯝꯗꯨꯗ ꯑꯈꯪ ꯑꯍꯩ ꯀꯌꯥꯅ ꯋꯥ ꯉꯥꯡꯈꯤ꯫ ꯒ꯭ꯔꯤꯍ ꯃꯟꯇ꯭ꯔꯤ ꯑꯃꯤꯠ ꯁꯥꯍ ꯅꯨꯃꯤꯠ ꯅꯤꯅꯤꯒꯤ ꯈꯣꯡꯆꯠꯇ ꯉꯁꯤ ꯁꯤꯂꯣꯡꯗ ꯊꯨꯡꯈ꯭ꯔꯦ꯫ ꯈꯣꯡꯆꯠ ꯑꯗꯨꯗ ꯀꯦꯟꯗ꯭ꯔꯒꯤ ꯗꯤꯄꯥꯔꯠꯃꯦꯟꯠ ꯑꯣꯐ ꯁ꯭ꯄꯦꯁꯀꯤ ꯃꯟꯇ꯭ꯔꯤ ꯗꯣꯛꯇꯔ ꯖꯤꯇꯦꯟꯗ꯭ꯔ ꯁꯤꯡ, ꯗꯣꯅꯔ ꯃꯤꯅꯤꯁꯇꯔ ꯖꯤ ꯀꯤꯁꯟ ꯔꯦꯗꯤ ꯑꯃꯁꯨꯡ ꯑꯋꯥꯡ ꯅꯣꯡꯄꯣꯛ ꯂꯝꯗꯝꯒꯤ ꯄꯣꯔꯠꯐꯣꯂꯤꯑꯣ ꯄꯥꯏꯔꯤꯕ ꯀꯦꯟꯗ꯭ꯔꯒꯤ ꯃꯟꯇ꯭ꯔꯤꯁꯤꯡ ꯂꯣꯏꯅꯔꯛꯈꯤ꯫ ꯒ꯭ꯔꯤꯍ ꯃꯟꯇ꯭ꯔꯤꯅ ꯁꯚꯥꯄꯇꯤ ꯑꯣꯏꯗꯨꯅ ꯃꯥꯄꯟꯁꯨꯕ ꯅꯣꯔꯊ ꯏꯁꯇꯔꯟ ꯁ꯭ꯄꯦꯁ ꯑꯦꯄ꯭ꯂꯤꯀꯦꯁꯟ ꯁꯦꯟꯇꯔꯒꯤ ꯃꯤꯐꯝꯁꯨ ꯍꯧꯗꯣꯛꯈꯤ꯫ ꯒ꯭ꯔꯤꯍ ꯃꯟꯇ꯭ꯔꯤꯅ ꯑꯋꯥꯡ ꯅꯣꯡꯄꯣꯛ ꯂꯝꯗꯝꯒꯤ ꯃꯨꯈ꯭ꯌ ꯃꯟꯇ꯭ꯔꯤꯁꯤꯡ, ꯆꯤꯐ ꯁꯦꯀ꯭ꯔꯦꯇꯔꯤꯁꯤꯡ ꯑꯃꯁꯨꯡ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡꯒ ꯂꯝꯗꯝ ꯑꯁꯤꯗ ꯍꯧꯖꯤꯛ ꯄꯥꯏꯈꯠꯂꯤꯕ ꯆꯥꯎꯈꯠ ꯊꯧꯔꯥꯡꯒꯤ ꯄ꯭ꯔꯣꯖꯦꯛꯁꯤꯡ, ꯑꯥꯏꯟ ꯑꯃꯁꯨꯡ ꯁꯥꯟꯇꯤ ꯔꯛꯁꯥꯒꯤ ꯐꯤꯕꯝ, ꯁꯦꯜ ꯊꯨꯝꯒꯤ ꯐꯤꯕꯝ, ꯑꯈꯟꯅꯕ ꯄ꯭ꯔꯣꯖꯦꯛ ꯑꯃꯁꯨꯡ ꯁ꯭ꯀꯤꯝꯁꯤꯡ ꯑꯃꯗꯤ ꯉꯝꯈꯩꯒꯤ ꯃꯇꯥꯡꯗ ꯋꯥꯐꯝ ꯀꯌꯥ ꯈꯟꯅꯒꯅꯤ꯫ ꯁꯤꯂꯣꯡꯗ ꯂꯩꯔꯤꯉꯩꯗ ꯒ꯭ꯔꯤꯍ ꯃꯟꯇ꯭ꯔꯤꯅ ꯏꯟꯇꯔ ꯁ꯭ꯇꯦꯠ ꯕꯁ ꯇꯔꯃꯤꯅꯁ ꯑꯃ ꯁꯪꯒꯥꯈꯤ꯫ ꯒ꯭ꯔꯤꯍ ꯃꯟꯇ꯭ꯔꯤꯅ ꯀ꯭ꯔꯥꯏꯑꯣꯖꯦꯅꯤꯛ ꯄ꯭ꯂꯥꯟꯠ ꯑꯃꯁꯨ ꯁꯪꯒꯥꯒꯅꯤ꯫ ꯁꯪꯒꯥꯕꯒꯤ ꯊꯧꯔꯝꯗ ꯋꯥ ꯉꯥꯡꯕꯗ ꯒ꯭ꯔꯤꯍ ꯃꯟꯇ꯭ꯔꯤꯅ ꯍꯥꯏ, ꯑꯋꯥꯡ ꯅꯣꯡꯄꯣꯛ ꯂꯝꯗꯝꯒꯤ ꯀꯣꯅꯨꯡꯁꯤꯡ ꯏꯪ 2023-24 ꯐꯥꯎꯕꯗ ꯔꯦꯜ ꯒꯥꯔꯤ ꯑꯃꯁꯨꯡ ꯅꯣꯡꯊꯛꯀ ꯁꯝꯅꯍꯜꯂꯒꯅꯤ꯫ ꯃꯍꯥꯛꯅ ꯍꯥꯏ, ꯀꯦꯟꯗ꯭ꯔꯗ ꯄꯥꯜꯂꯤꯕ BJPꯅ ꯂꯨꯆꯤꯡꯕ ꯁꯔꯀꯥꯔ ꯑꯁꯤꯅ ꯑꯋꯥꯡ ꯅꯣꯡꯄꯣꯛ ꯂꯝꯗꯝ ꯆꯥꯎꯈꯠꯍꯟꯅꯕ ꯏꯪ 2014ꯗꯒꯤ ꯀꯟꯅ ꯍꯣꯠꯅꯔꯛꯂꯤ꯫ ꯃꯁꯤꯅ ꯂꯝꯗꯝ ꯑꯁꯤ ꯆꯥꯎꯈꯠꯄꯒꯤ ꯂꯝꯕꯤꯗ ꯑꯆꯧꯕ ꯃꯥꯏꯑꯣꯟ ꯑꯃ ꯄꯨꯔꯛꯂꯤ꯫ ꯒ꯭ꯔꯤꯍ ꯃꯟꯇ꯭ꯔꯤꯅ ꯍꯌꯦꯡ ꯆꯦꯔꯥꯄꯨꯟꯖꯤꯗ ꯆꯠꯇꯨꯅ ꯒ꯭ꯔꯦꯇꯔ ꯁꯣꯍꯥꯔꯥꯗ ꯋꯥꯇꯔ ꯁꯄ꯭ꯂꯥꯏ ꯁ꯭ꯀꯤꯝ ꯑꯃꯁꯨ ꯁꯪꯒꯥꯒꯅꯤ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯂꯩꯕꯥꯛ ꯁꯤꯟꯕ ꯊꯨꯡꯕꯗ ꯍꯧꯖꯤꯛ ꯆꯠꯊꯔꯤꯕ ꯀꯣꯚꯤꯗꯀꯤ ꯇꯤꯀꯥ ꯊꯥꯕꯒꯤ ꯊꯕꯛꯇ ꯚꯦꯛꯁꯤꯟ ꯗꯣꯁ ꯀꯣꯇꯤ 42 ꯂꯥꯈ 78 ꯍꯦꯟꯅ ꯀꯥꯞꯈ꯭ꯔꯦ꯫ ꯍꯛꯁꯦꯜ ꯃꯟꯇ꯭ꯔꯥꯂꯌꯅ ꯍꯥꯏ, ꯍꯧꯈꯤꯕ ꯄꯨꯡ 24ꯗ ꯃꯤꯑꯣꯏ ꯂꯥꯈ 42,67,000 ꯍꯦꯟꯅ ꯇꯤꯀꯥ ꯀꯥꯞꯈꯤ꯫ ꯂꯩꯕꯥꯛ ꯑꯁꯤꯗ ꯍꯧꯖꯤꯛ ꯅꯥꯕ ꯐꯕꯒꯤ ꯆꯥꯡ ꯆꯥꯗ 97.35 ꯌꯧꯔꯦ꯫ ꯍꯧꯈꯤꯕ ꯄꯨꯡ 24ꯗ ꯃꯤꯑꯣꯏ 35,000 ꯍꯦꯟꯅ ꯅꯥꯕ ꯐꯈꯤ꯫ ꯍꯥꯏꯔꯤꯕ ꯃꯇꯝ ꯑꯁꯤꯗ ꯀꯣꯚꯤꯗꯀꯤ ꯑꯅꯧꯕ ꯀꯦꯁ 39,000 ꯍꯦꯟꯅ ꯊꯦꯡꯅꯈꯤ꯫ ꯑꯗꯨꯒ ꯃꯤꯑꯣꯏ 546 ꯁꯤꯈꯤ꯫ ꯍꯧꯖꯤꯛ ꯐꯥꯎꯕꯗ ꯂꯩꯕꯥꯛ ꯑꯁꯤꯗ ꯂꯥꯏꯆꯠ ꯑꯁꯤꯗ ꯁꯤꯈꯤꯕ ꯑꯄꯨꯟꯕ ꯃꯁꯤꯡ ꯂꯥꯈ 4,20,000 ꯍꯦꯜꯂꯦ꯫ ꯚꯥꯔꯠꯇ ꯀꯣꯚꯤꯗꯀꯤ ꯇꯦꯁ ꯇꯧꯕꯒꯤ ꯊꯕꯛꯁꯨ ꯍꯦꯟꯒꯠꯂꯛꯂꯤ꯫ ꯍꯧꯖꯤꯛ ꯐꯥꯎꯕꯗ ꯃꯤꯑꯣꯏ ꯀꯣꯇꯤ 45 ꯂꯥꯈ 45 ꯇꯦꯁ ꯇꯧꯈ꯭ꯔꯦ꯫ ꯉꯔꯥꯡ ꯈꯛꯇꯗ ꯃꯤꯑꯣꯏ ꯂꯥꯈ 16,31,000 ꯍꯦꯟꯅ ꯇꯦꯁ ꯇꯧꯈꯤ꯫ ꯃꯔꯛ ꯑꯁꯤꯗ ꯆꯍꯤ ꯑꯁꯤꯒꯤ ꯁꯦꯞꯇꯦꯝꯕꯔꯗ ꯚꯥꯔꯠꯅ ꯑꯉꯥꯡꯁꯤꯡꯗ ꯀꯣꯚꯤꯗ ꯇꯤꯀꯥ ꯊꯥꯕꯒꯤ ꯊꯕꯛ ꯍꯧꯔꯕ ꯌꯥꯏ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯌꯦꯡ ꯑꯥꯀꯥꯁꯕꯥꯅꯤꯒꯤ ꯃꯟ ꯀꯤ ꯕꯥꯠ ꯊꯧꯔꯝꯗ ꯂꯩꯕꯥꯛ ꯑꯁꯤꯒꯤ ꯑꯃꯗꯤ ꯃꯄꯥꯟ ꯂꯝꯗ ꯂꯩꯕ ꯚꯥꯔꯠ ꯃꯆꯥꯁꯤꯡꯗ ꯃꯍꯥꯛꯀꯤ ꯄꯨꯛꯅꯤꯡꯒꯤ ꯋꯥ ꯐꯣꯡꯗꯣꯛꯀꯅꯤ꯫ ꯃꯁꯤ ꯊꯥꯒꯤ ꯑꯣꯏꯅ ꯁꯟꯗꯣꯛꯄ ꯔꯦꯗꯤꯑꯣ ꯄ꯭ꯔꯣꯒ꯭ꯔꯥꯝ ꯑꯁꯤꯒꯤ 79ꯁꯨꯕ ꯇꯥꯡꯀꯛꯅꯤ꯫ ꯑꯥꯀꯥꯁꯕꯥꯅꯤ ꯏꯝꯐꯥꯜꯅꯁꯨ ꯄ꯭ꯔꯙꯥꯟ ꯃꯟꯇ꯭ꯔꯤꯒꯤ ꯊꯧꯔꯝ ꯑꯁꯤ ꯍꯌꯦꯡ ꯑꯌꯨꯛ ꯄꯨꯡ 11ꯗ ꯁꯟꯗꯣꯛꯀꯅꯤ꯫ ꯄ꯭ꯔꯙꯥꯟ ꯃꯟꯇ꯭ꯔꯤꯅ ꯋꯥ ꯉꯥꯡꯕ ꯍꯦꯛ ꯂꯣꯏꯕꯒ ꯃꯗꯨꯒꯤ ꯃꯅꯤꯄꯨꯔꯤ ꯋꯥꯍꯟꯊꯣꯛ ꯁꯟꯗꯣꯛꯀꯅꯤ꯫ ꯃꯅꯤꯄꯨꯔꯤ ꯋꯥꯍꯟꯊꯣꯛ ꯑꯁꯤ ꯍꯌꯦꯡ ꯅꯨꯃꯤꯗꯥꯡ ꯄꯨꯡ 8ꯗ ꯑꯃꯨꯛ ꯍꯟꯅ ꯁꯟꯗꯣꯛꯀꯅꯤ꯫ ꯃꯥꯔ, ꯄꯥꯏꯇꯦ, ꯀꯕꯨꯏ, ꯊꯥꯗꯧ, ꯃꯥꯎ ꯑꯃꯁꯨꯡ ꯇꯥꯡꯈꯨꯜ ꯂꯣꯟꯗꯅ ꯊꯧꯔꯝ ꯑꯁꯤ ꯍꯪꯆꯤꯠ ꯁꯟꯗꯣꯛꯀꯅꯤ꯫ ꯊꯧꯔꯝ ꯑꯁꯤ ꯑꯥꯀꯥꯁꯕꯥꯅꯤꯒꯤ ꯆꯨꯔꯥꯆꯥꯟꯄꯨꯔ LRSꯇꯁꯨ ꯁꯟꯗꯣꯛꯀꯅꯤ꯫ ꯂꯣꯏꯁꯤꯜꯂꯛꯄꯗ, ꯀꯣꯚꯤꯗ-19ꯗꯒꯤ ꯉꯥꯛꯊꯣꯛꯅꯕ ꯐꯦꯁ ꯃꯥꯁꯛ ꯎꯞꯄ, ꯐꯨꯠ 6 ꯂꯥꯞꯅꯅ ꯂꯩꯕ, ꯈꯨꯠ ꯁꯥ ꯑꯃꯗꯤ ꯃꯥꯏ ꯃꯤꯠ ꯇꯔꯨ ꯇꯅꯥꯟꯅ ꯊꯝꯕ ꯍꯥꯏꯕ ꯑꯆꯝꯕ ꯊꯧꯑꯣꯡ ꯑꯍꯨꯝ ꯑꯁꯤ ꯉꯥꯛꯅ ꯆꯠꯄꯤꯅꯕ ꯑꯃꯨꯛ ꯍꯟꯅ ꯅꯤꯡꯁꯤꯡꯖꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯁꯥꯏꯈꯣꯝ ꯃꯤꯔꯥꯕꯥꯏ ꯆꯅꯨꯅ ꯇꯣꯀꯤꯌꯣ ꯑꯣꯂꯤꯝꯄꯤꯛꯁꯇ ꯚꯥꯔꯠꯀꯤ ꯑꯍꯥꯟꯕ ꯇꯀꯃꯥꯟ ꯂꯧꯔꯦ꯫ ꯀꯤꯂꯣꯒ꯭ꯔꯥꯝ 49ꯒꯤ ꯋꯦꯠ ꯂꯤꯐꯇꯤꯡꯒꯤ ꯀꯥꯡꯂꯨꯞꯇ ꯃꯤꯔꯥꯕꯥꯏꯅ ꯂꯨꯄꯥꯒꯤ ꯇꯀꯃꯥꯟ ꯐꯪꯈꯤꯕꯅꯤ꯫ ꯃꯍꯥꯛꯅ ꯇꯀꯃꯥꯟ ꯐꯪꯂꯛꯄꯗ ꯂꯨꯆꯤꯡꯕ ꯀꯌꯥꯅ ꯅꯨꯡꯉꯥꯏꯕ ꯐꯣꯡꯗꯣꯔꯛꯂꯤ꯫ ꯀꯣꯡꯒ꯭ꯔꯦꯁ ꯂꯨꯆꯤꯡꯕ ꯑꯃꯁꯨꯡ ꯅꯝꯕꯣꯜ ꯀꯦꯟꯗ꯭ꯔꯒꯤ MLA N ꯂꯣꯀꯦꯟꯕꯨ MPCCꯒꯤ ꯑꯅꯧꯕ ꯄ꯭ꯔꯁꯤꯗꯦꯟꯠ ꯑꯣꯏꯅ ꯈꯜꯂꯦ꯫ ꯃꯅꯤꯄꯨꯔꯗ ꯉꯁꯤ ꯀꯣꯚꯤꯗꯀꯤ ꯑꯅꯧꯕ ꯀꯦꯁ 1,198 ꯊꯦꯡꯅꯈꯤ, ꯃꯤꯑꯣꯏ 14 ꯁꯤꯈꯤ꯫ ꯒ꯭ꯔꯤꯍ ꯃꯟꯇ꯭ꯔꯤ ꯑꯃꯤꯠ ꯁꯥꯍꯅ ꯍꯥꯏꯔꯤ, ꯑꯋꯥꯡ ꯅꯣꯡꯄꯣꯛꯀꯤ ꯀꯣꯅꯨꯡꯁꯤꯡ ꯏꯪ 2023-24 ꯐꯥꯎꯕꯗ ꯔꯦꯜ ꯒꯥꯔꯤ ꯑꯃꯁꯨꯡ ꯅꯣꯡꯊꯛꯀꯤ ꯂꯝꯕꯤꯅ ꯁꯝꯅꯍꯜꯂꯒꯅꯤ ꯑꯃꯁꯨꯡ ꯆꯍꯤ ꯑꯁꯤꯒꯤ ꯁꯦꯞꯇꯦꯝꯕꯔ ꯐꯥꯎꯕꯗ ꯚꯥꯔꯠꯅ ꯑꯉꯥꯡꯁꯤꯡꯗ ꯀꯣꯚꯤꯗ ꯇꯤꯀꯥ ꯊꯥꯕꯒꯤ ꯊꯕꯛ ꯍꯧꯔꯕ ꯌꯥꯏ꯫ ꯄꯥꯎ ꯂꯣꯏꯖꯔꯦ꯫